ꯃꯣꯏ ꯃꯥꯒꯤ ꯑꯆꯥꯄꯣꯠꯁꯤꯗꯤ ꯌꯥꯝ ꯍꯥꯎꯗꯧ ꯃꯥꯜꯂꯤꯀꯣ ꯃꯣꯏ ꯕꯥꯏ ꯑꯄꯥꯝꯕꯗꯣ ꯈꯪꯖꯗꯨꯅ ꯊꯧꯔꯥꯡ ꯇꯧꯖꯔꯤꯕꯅꯦ ꯍꯥꯏ ꯅꯆꯥꯅꯨꯄꯥꯗꯨꯁꯨ ꯀꯧꯔꯣꯗꯅ ꯍꯥꯏꯔꯝꯂꯕꯅꯤ ꯊꯣꯛꯂꯛꯑꯅꯤ ꯍꯣꯏ ꯏꯕꯨꯡꯉꯣ ꯅꯣꯏ ꯕꯥꯅ ꯀꯧꯔꯤꯌꯦ ꯇꯥꯔꯦ ꯏꯃꯥ ꯕꯕꯥ ꯀꯩ ꯇꯥꯛꯄꯤꯒꯗꯧꯕ ꯅꯨꯡꯇꯤꯒꯤ ꯄꯨꯟꯅ ꯕ꯭ꯔꯦꯛꯐꯥꯁ ꯆꯥꯃꯤꯟꯅꯕꯗꯨꯗ ꯁꯨꯝ ꯀꯧꯕꯅꯤꯗ ꯕꯕꯥ ꯂꯐꯨꯁꯤ ꯌꯥꯝ ꯐꯖꯩ ꯀꯗꯥꯏꯗꯩꯅꯣ ꯅꯃꯥꯅ ꯉꯔꯥꯡ ꯂꯩꯔꯛꯄꯅꯤꯗ ꯑꯩ ꯁꯪꯒꯣꯝ ꯂꯧꯊꯣꯛꯆꯔꯨꯈꯤꯒꯦ ꯑꯩ ꯊꯦꯡꯂꯕꯅꯤꯅꯦ ꯑꯩ ꯃꯤ ꯎꯅꯕ ꯆꯠꯀꯗꯕꯅꯤ ꯂꯧꯔꯨꯔꯣ ꯅꯪꯕꯨ ꯀꯥꯏ ꯆꯠꯀꯦ ꯍꯥꯏꯔꯤꯕꯅꯣ ꯕꯕꯥ ꯏꯃꯥꯟꯅꯕ ꯑꯃꯈꯛ ꯎꯅꯖꯔꯨꯒꯦ ꯇꯧꯕꯅꯤ ꯏꯄꯥꯒꯤ ꯏꯕꯨꯡꯉꯣ ꯒꯣꯀꯨꯜ ꯃꯇꯝꯁꯦ ꯌꯥꯝ ꯐꯠꯇ꯭ꯔꯕꯅꯤ ꯅꯃꯥꯟꯅꯕ ꯇꯤꯟꯅꯕꯗ ꯌꯥꯝ ꯆꯦꯛꯁꯤꯜꯂꯨꯀꯣ ꯍꯧꯖꯤꯛꯇꯤ ꯃꯇꯝꯁꯦ ꯌꯥꯝ ꯐꯠꯇ꯭ꯔꯕꯅꯤ ꯍꯪꯒꯅ ꯁꯔꯒ ꯀꯥꯏ ꯁꯪꯒꯅ ꯅꯔꯛ ꯇꯥꯏ ꯍꯥꯏꯕꯗꯣ ꯅꯪ ꯈꯠ ꯀꯥꯎꯒꯅꯨ ꯁꯪꯒꯣꯝꯁꯤꯗ ꯂꯩꯖꯔꯦ ꯒꯣꯀꯨꯜ ꯕꯕꯥ ꯋꯥ ꯍꯥꯏꯒꯦ ꯃꯨꯟꯅ ꯇꯥꯎ ꯅꯪꯒꯤ ꯅꯅꯥꯎ ꯅꯨꯄꯥꯗꯨꯁꯨ ꯃꯄꯥꯟꯗ ꯂꯥꯏꯔꯤꯛ ꯇꯝꯈ꯭ꯔꯦꯗꯣ ꯌꯨꯝꯒꯤ ꯃꯀꯨꯞ ꯃꯇꯥꯁꯦ ꯍꯣꯠꯅꯕꯗ ꯅꯃꯥꯁꯦ ꯌꯥꯝ ꯋꯥꯖꯔꯕꯅꯤ ꯐ꯭ꯔꯦꯡꯂꯤ ꯁ꯭ꯄꯤꯀꯤꯡ ꯌꯨꯝꯁꯤꯗ ꯃꯧ ꯑꯃ ꯌꯥꯝ ꯗꯔꯀꯥꯔ ꯂꯩ ꯃꯃꯥꯅꯁꯨ ꯅꯪꯉꯣꯟꯗ ꯍꯥꯏꯔꯤꯕꯗꯨꯅꯤ ꯏꯃꯤꯠꯁꯤꯗ ꯏꯆꯥ ꯏꯃꯧ ꯎꯅꯤꯡꯉꯦ ꯍꯥꯏꯅ ꯑꯁ ꯑꯩꯈꯣꯏ ꯃꯥꯁꯤꯃ ꯈꯨꯝꯃꯅꯤ ꯒꯣꯀꯨꯜ ꯌꯨꯝꯒꯤ ꯃꯧ ꯑꯃ ꯊꯤꯕꯗ ꯏꯃꯨꯡ ꯃꯅꯨꯡ ꯄꯨꯟꯅ ꯈꯟꯅꯕ ꯀꯩꯁꯨ ꯀꯥꯏꯗꯦ ꯃꯔꯨꯞ ꯃꯄꯥꯡ ꯂꯩꯀꯥꯏꯒꯤ ꯂꯨꯍꯣꯡ ꯈꯣꯡꯗꯣꯡꯕ ꯆꯠꯂꯨꯔꯒꯅꯦ ꯑꯩꯈꯣꯏꯒꯤꯁꯨ ꯏꯆꯥ ꯏꯃꯧꯒꯤ ꯂꯨꯍꯣꯡ ꯈꯣꯡꯗꯣꯡꯕꯗꯣ ꯄꯥꯝꯂꯛꯑꯦ ꯌꯨꯝꯁꯤꯗ ꯇꯉꯥꯏ ꯐꯗꯅ ꯃꯧ ꯑꯃ ꯗꯔꯀꯥꯔ ꯂꯩ ꯐꯣꯟ ꯂꯥꯛꯁꯤꯜꯂꯤ ꯅꯆꯥꯒꯤꯗꯤ ꯌꯥꯗꯦ ꯕꯕꯥ ꯏꯃꯥ ꯍꯣꯏꯅ ꯁꯤꯅ ꯐꯅꯦꯅ ꯁꯤꯟꯕꯗꯣ ꯀꯩꯁꯨ ꯀꯥꯏꯗꯦ ꯍꯜꯂꯣ ꯃꯣꯏ ꯕꯥ ꯍꯟꯗꯛꯀꯤ ꯃꯇꯥꯡꯁꯤꯗꯅꯦ ꯏꯆꯥꯁꯦ ꯂꯨꯍꯣꯡꯍꯧꯗꯕ ꯌꯥꯗꯕꯅꯤꯀꯣ ꯑꯩꯁꯨ ꯈꯜꯂꯤꯕꯅꯦ ꯍꯟꯗꯛꯀꯤ ꯃꯇꯥꯡꯁꯦ ꯏꯆꯥꯒꯤ ꯃꯧ ꯑꯃ ꯊꯤꯗꯕ ꯌꯥꯗ꯭ꯔꯦ ꯉꯁꯥꯏ ꯂꯥꯛꯆꯔꯗꯕꯅꯦ ꯑꯗꯨꯗ ꯑꯩꯒꯤ ꯃꯤꯅꯥꯏ ꯕꯣꯗꯤꯒꯥꯔꯗꯇꯣ ꯑꯗꯨꯅ ꯃꯣꯂꯤꯁꯥꯂꯤ ꯑꯗꯨꯝ ꯇꯧ ꯂꯩꯕ ꯑꯗꯨꯅꯅꯦ ꯑꯣ ꯅꯪ ꯍꯥꯏꯁꯤꯅꯗꯤ ꯑꯁꯤ ꯕꯣꯗꯤꯒꯥꯔꯗꯁꯤ ꯌꯥꯎꯗ꯭ꯔꯗꯤ ꯀꯣꯂꯦꯖ ꯑꯝꯇ ꯂꯥꯛ ꯉꯝꯗꯕꯩ ꯃꯑꯣꯡꯅꯤꯅꯦ ꯀꯥꯟꯗꯦ ꯍꯧꯗꯣꯡ ꯇꯨꯃꯤꯟ ꯂꯩꯕꯅꯅꯦ ꯆꯐꯨ ꯉꯝꯃꯦꯗꯣ ꯀꯥꯎꯅꯨ ꯑꯩꯒꯤꯕꯨꯗꯤ ꯀꯥꯏꯗꯦꯗ ꯅꯨꯄꯥꯗꯤ ꯆꯥꯝꯃꯩ ꯃꯄꯨꯅꯦ ꯅꯪꯒꯤ ꯈꯜꯂꯒ ꯅꯪꯕꯨ ꯅꯨꯡꯁꯤꯕꯒꯤ ꯍꯥꯏꯕꯩ ꯋꯥꯅꯤ ꯑꯩꯒꯤꯕꯨꯗꯤ ꯀꯥꯏꯗꯦꯗ ꯅꯨꯄꯥꯗꯤ ꯆꯥꯝꯃꯩ ꯃꯄꯨꯅꯦ ꯗꯥꯃꯣꯆꯥ ꯁꯅꯥ ꯏꯕꯦꯝꯃ ꯉꯥꯏꯔꯝꯃꯤꯔꯣ ꯀꯣꯂꯦꯖ ꯂꯥꯛꯑꯃꯤꯔꯣ ꯑꯗꯣ ꯗꯥꯃꯣꯆꯥ ꯋꯥ ꯑꯝꯇ ꯍꯥꯏꯒꯦ ꯀꯔꯤ ꯋꯥꯅꯣ ꯍꯥꯏꯔꯣꯗꯅ ꯀꯔꯤ ꯋꯥꯅꯣ ꯗꯥ ꯑꯩꯕꯨꯗꯤ ꯂꯥꯟꯅ ꯈꯟꯕꯤꯅꯨ ꯀꯩꯅꯣ ꯍꯦꯛꯇ ꯍꯥꯏꯍꯧꯒꯗꯧꯔꯒꯦ ꯂꯩꯔꯝꯃꯦ ꯑꯩꯒꯤꯁꯨ ꯅꯪꯒ ꯁꯛ ꯃꯥꯟꯅꯕ ꯁꯛ ꯈꯪꯅꯕ ꯑꯃ ꯍꯥꯏꯁꯨ ꯍꯥꯏꯕꯅꯤ ꯑꯔꯨꯅꯥ ꯍꯥꯏꯅꯈꯤꯕ ꯉꯥꯡꯅꯈꯤꯕ ꯋꯥꯁꯣꯏꯕꯁꯦ ꯑꯩꯗꯤ ꯀꯌꯥ ꯍꯩꯅꯗꯦ ꯍꯣꯏ ꯕꯨꯡꯉꯣ ꯃꯗꯨꯒꯤꯗꯃꯛꯇ ꯑꯣꯏꯔꯗꯤꯅꯦ ꯑꯩ ꯂꯥꯟꯖꯔꯦ ꯑꯔꯨꯅꯥ
ꯄꯨꯟꯁꯤꯒꯤ ꯑꯔꯨꯕ ꯇꯥꯟꯐꯝꯗ ꯅꯪꯅ ꯍꯦꯛ ꯐꯥꯒꯤ ꯇꯥꯍꯜꯂꯤ ꯗꯥꯃꯉꯥꯜ ꯄꯨꯟꯁꯤꯒꯤ ꯑꯔꯨꯕ ꯇꯥꯡꯀꯛꯁꯤꯡꯁꯦ ꯈꯔꯁꯨ ꯂꯥꯏꯍꯟꯕ ꯐꯩꯗ ꯑꯗꯣꯝꯕꯨ ꯂꯥꯏꯍꯜꯂꯣ ꯇꯝꯕꯤꯔꯛꯇ꯭ꯔꯣ ꯑꯩ ꯐꯣꯟ ꯇꯥꯔꯣꯏꯗꯕ ꯑꯪꯀ ꯀꯩꯗꯧꯉꯩꯗꯁꯨ ꯍꯣꯠꯀꯦ ꯈꯟꯗꯦ ꯑꯔꯨꯅꯥ ꯑꯁ ꯇꯣꯛꯑꯁꯤꯕ ꯇꯣꯛꯄ ꯌꯥꯔꯣꯏꯌꯦ ꯍꯧꯖꯤꯛ ꯀꯃꯥꯏꯅ ꯇꯧꯁꯦ ꯍꯥꯏꯅꯣ ꯅꯨꯄꯥꯅꯤ ꯑꯄꯥꯝꯕꯗꯣ ꯍꯥꯏꯔꯣꯗꯅ ꯑꯗꯨꯗꯤ ꯍꯧꯖꯤꯛꯃꯨꯛ ꯆꯦꯜꯂꯁꯤꯔꯣ ꯍꯧꯖꯤꯛꯃꯛ ꯇꯜꯂꯦ ꯅꯪ ꯑꯩ ꯍꯥꯏꯁꯤ ꯌꯥꯔꯔꯣꯏ ꯌꯥꯔꯔꯣꯏꯀꯣ ꯌꯥꯔꯣꯏ ꯆꯦꯡ ꯁꯦꯔꯗ ꯂꯨꯄꯥ 15 ꯅꯪꯕꯨ ꯃꯤ ꯀꯌꯥ ꯊꯥꯛꯄ ꯉꯝꯃꯗꯒꯦ ꯑꯗꯨꯒꯤ ꯋꯥꯔꯤ ꯅꯨꯄꯥꯅꯤ ꯀꯩꯅꯣ ꯍꯣꯏ ꯕꯨꯡꯉꯣ ꯄꯥꯝꯕꯣꯝ ꯇꯤꯡꯕꯅ ꯀꯌꯥꯔꯣꯏ ꯊꯕꯛꯅꯦ ꯊꯕꯛ ꯑꯩꯅ ꯄꯥꯝꯂꯤꯁꯦ ꯗꯥꯃꯉꯥꯜ ꯄꯨꯟꯁꯤꯁꯦ ꯉꯁꯤꯒꯤ ꯅꯠꯇꯦ ꯇꯨꯡꯒꯤ ꯃꯤꯔꯣꯜꯒꯤꯅꯤ ꯕꯦꯝꯃ ꯆꯦꯡ ꯁꯦꯔꯗ ꯂꯨꯄꯥ 200 ꯄꯤꯔꯁꯨ ꯅꯪꯒꯨꯝꯕ ꯑꯃ ꯊꯥꯛꯄꯗꯤ ꯀꯆꯥꯅꯤ ꯀꯆꯥ ꯏꯁ ꯃꯤꯁꯤꯡ ꯍꯦꯟꯒꯠꯂꯛꯑꯗꯤ ꯑꯩ ꯁꯦꯟꯇ꯭ꯔꯦꯜ ꯒꯣꯔꯃꯦꯟꯠꯀꯤ ꯑꯆꯧꯕ ꯊꯕꯛ ꯑꯃꯗꯤ ꯁꯣꯏꯗꯅ ꯇꯧꯒꯅꯤ ꯑꯥꯏ ꯑꯦꯝ ꯁ꯭ꯌꯣꯔ ꯔꯤꯌꯦꯜꯂꯤ ꯔꯤꯌꯦꯂꯤ ꯑꯩꯒ ꯆꯞ ꯃꯥꯟꯅꯕ ꯗꯥ ꯉꯁꯤꯗꯤ ꯄꯨꯛꯅꯤꯡꯁꯦ ꯌꯥꯝ ꯅꯨꯡꯁꯤꯔꯦ ꯀꯣꯠꯁꯤꯅ ꯃꯔꯣꯜ ꯑꯃ ꯆꯦꯜꯂꯤꯕ ꯕꯕꯥ ꯕꯕꯥꯅ ꯑꯣꯐꯤꯁꯇꯩ ꯍꯜꯂꯛꯄꯗ ꯂꯥꯏꯔꯤꯛ ꯈꯔ ꯂꯩꯕꯤꯔꯛꯑꯣ ꯀꯣ ꯕꯥ ꯁꯣꯏꯗꯅ ꯂꯩꯔꯛꯎꯀꯣ ꯍꯣꯏꯅꯦ ꯍꯣꯏꯅꯦ ꯁꯣꯏꯗꯅ ꯂꯩꯒꯅꯤ ꯏꯆꯥꯒꯤꯕꯨ ꯀꯔꯤꯒꯤ ꯂꯩꯔꯣꯏꯗꯒꯤꯅꯦ ꯀꯣꯃꯤꯛꯅꯦ ꯐ꯭ꯔꯟ ꯂꯥꯏꯟꯅꯦ ꯏꯟꯗꯤꯌꯥ ꯇꯨꯗꯦꯅꯦ ꯎꯝ ꯁꯣꯏꯗꯅ ꯂꯩꯔꯛꯎꯀꯣ ꯑꯍꯨꯝꯃꯛꯅꯤ ꯀꯥꯎꯅꯤꯀꯣ 이자기부 소이드는 ler게 ꯒ꯭ꯌꯥꯟ ꯇꯥꯎꯀꯣ 이빠ꯒꯤꯗꯤ 이자ꯅ ꯊꯟꯇꯅꯤꯅꯦꯍꯦ 이빠ꯅ ꯍꯤꯡꯂꯤꯕꯁꯦ 이자ꯒꯤꯗꯃꯛꯇꯅꯤꯅꯦ ꯑꯗꯨꯗꯤ 이빠 ꯆꯠꯂꯨꯈꯤꯒꯦꯀꯣ ꯁꯣꯝꯗ ꯂꯥꯛꯑꯣ ꯍꯥꯏꯕꯅꯤ ꯑꯁ ꯈꯪꯗꯦ ꯅꯪ ꯊꯣꯛꯄ ꯀꯥꯔꯛꯑꯣ ꯀꯥꯔꯛꯑꯣ ꯍꯥꯏꯕꯅꯤ ꯃꯈꯥꯔꯣꯝꯗ
Tani, tama daw. Naose, tanda. Mayam sangi. Hujikidubu sopro. Kai soke. Kaisu sokdida. Aru, ay haying chat pa tare. Kadayda. Delhi dani. Ay gi call letter do. Ngasi phangi. Haying dagi join tawgodoini. Kayam kuina no. Training do. Chahi ama makhai mo oibe. Ado. Ay budi kaukthokpiganu ko. Asuk nungsibi nangbu kamai kaugdoino. Haine. Unadradi kaunay. Asingba nungsibadi punsigi lengdabane. Aidi nangbu sungkaw kauroi. Aibu thamoy sengna nungsibra. Hojikta nahounana. Adu oirasu aidi khangningi. Aru gulab se fajadra. Yam phasai. Gulab sina taibang malemda howduna sali makai. Aina nangbu nungsikini. Laiman chanduna arembada ken khrabadi. Basanta lakini ye nungsibi. Damanga. Damanga. Ngasidi pungningse yam nungsire. Hai, kaidoragi? Naksinana leiramba posak anika. Laptokrani khalabada. Thamoy ani amatani. Aishu phaw. Thamoy se phajan banga magdre. Nang tana lainin o ngai jaramge ko. Na halaktre phawa. Aru. Nangbu nungsibagi ichel sina. Nanakta sum lainingi. Matamna purakini. Pungning da sena thambiyu ko. Kapana. Pirang sina mikupsida aibu. Anjan wahali. Hainingba kayasu. Pirang sina tapna thingkre. Damanga. Pumnamak Ishorna thaujanbiba oisina. Damanga. Nang nathauda bukning changduna mai pakpa purakpa ngamba oyu ko. Adubu ngasidi ma ima leibakidama mahakki punsi ado kathokre. Aine nangbu ahanba uba maktada mahak makni khanjaduna nangbu nuksijaki. Aru, aishu thamoy pale. Nangi thamoy gi ihul aishu khange. Adubu aru, aigi punside tore yemagi torelda tok tharakpa kaukshimne. Damoza adum na haigano. Kaina nang haidubo. Aru, kamdawre nungari ko. Punsigi partner ama thiri. Phangabro. Phangdri. Adudi aishu nangumane. Karigumba ama phangnaba kanna honariye. Aidi nangbu nuksiye. Ha, kamdawna. Ai madugi paukon pikiro. Leshabi amana asu ikaina haizara phawbada. Aidi mi pangdabne. Adudane aina nangbu nuksirise. Yabdi yaibuko. Ado nong fazana thengnaraga loi hainaraseba. Hoi. Nong mainarasiko. Ai college amukige. Hoi, changuro. Dapat. Dapat. Dapat.
ꯀꯩꯗꯧꯔꯦ ꯁꯅꯥꯏꯕꯦꯝꯃ ꯑꯗꯨ ꯋꯥꯅ ꯏꯁꯤꯡꯗꯨ ꯀꯗꯥꯏꯗ ꯄꯨꯕꯤꯗꯣꯏꯅꯣ ꯇꯥꯗꯣꯖꯣ ꯂꯨꯝꯒ ꯂꯨꯝꯕꯅꯦ ꯅꯪꯉꯣꯟꯗ ꯑꯣꯏꯅ ꯇꯥꯏꯅꯛ ꯇꯣꯛꯆꯅꯤꯀꯣ ꯆꯠꯂꯣ ꯑꯥꯗ ꯀꯩꯅꯣꯅꯦ ꯑꯩꯈꯣꯏ ꯕꯦꯝꯃꯁꯤ ꯃꯍꯧꯁꯥꯒ ꯏꯃꯥꯟ ꯃꯥꯟꯗꯦꯀꯣ ꯁꯤꯗ ꯅꯠꯇꯦꯗ ꯄꯥꯀꯤꯁꯇꯥꯟꯗ ꯈꯪꯗꯦ ꯑꯃꯗ ꯅꯠꯇꯦ ꯑꯇꯩ ꯃꯐꯝꯒꯤ ꯋꯥꯅꯤꯗ ꯑꯩꯍꯨꯃ ꯀꯩꯅꯣ ꯅꯃꯤꯠꯇ ꯎꯗ꯭ꯔꯣ ꯎꯖꯧꯗ꯭ꯔꯦ ꯁꯅꯥꯏꯕꯦꯝꯃ ꯑꯩꯕꯨ ꯉꯥꯛꯄꯤꯌꯨ ꯅꯃꯤꯠꯇꯣ ꯀꯗꯥꯏꯗ ꯌꯦꯡꯉ ꯆꯠꯀꯦ ꯅꯃꯤꯠꯇ ꯎꯗ꯭ꯔꯣ ꯍꯩꯃꯥ ꯃꯁꯤꯗ ꯇꯧꯕꯁꯦ ꯖꯨꯒꯣꯠ ꯁꯨꯡꯆꯥ ꯆꯥꯗꯦ ꯀꯌꯥꯗ ꯃꯊꯣꯡ ꯆꯥꯗ꯭ꯔꯤꯕ ꯑꯉꯥꯡꯅꯣ ꯌꯦꯡꯉꯨꯅꯦ ꯃꯕꯨꯡ ꯑꯁꯤꯅ ꯏꯁꯤꯡ ꯅꯞꯊꯣꯛꯑꯒ ꯃꯥꯅ ꯐꯝꯗꯅ ꯌꯦꯡ ꯂꯩ ꯉꯝꯃꯤꯅꯦ ꯍꯩ ꯀꯗꯥꯏ ꯏꯃꯥ ꯅꯞꯊꯣꯛꯄꯤꯒꯦ ꯀꯗꯥꯏ ꯌꯥꯔꯅꯤ ꯏꯃꯥ ꯑꯩ ꯏꯔꯨꯖꯕ ꯆꯠꯇꯧꯔꯦꯅ ꯇꯧꯕꯅꯦ ꯏꯃꯥ ꯑꯩ ꯑꯣꯏꯅ ꯇꯧꯔꯒꯦ ꯑꯗꯨ ꯉꯁꯥꯏꯅ ꯇꯧꯍꯧ ꯌꯥꯗ꯭ꯔꯣ ꯁꯦ ꯅꯊꯣꯛꯑꯣ ꯕꯨꯡꯉꯣ ꯃꯉꯥꯟ ꯂꯥꯎ ꯏꯃꯥ ꯋꯥ ꯍꯥꯏꯒꯦ ꯍꯣꯏ ꯁꯦ ꯁꯤ ꯇꯩꯔꯛꯑꯣ ꯀꯩꯅꯣ ꯍꯨꯋꯥ ꯍꯨꯋꯥ ꯇꯧꯗꯨꯅ ꯂꯩꯌꯨ ꯍꯥꯏꯕ ꯅꯠꯇꯤꯌꯦ ꯁꯤꯁꯦ ꯈꯔ ꯇꯩꯕꯤꯌꯨ ꯍꯥꯏꯕ ꯁꯤꯁꯦ ꯈꯔ ꯇꯩꯕꯤꯌꯨ ꯍꯥꯏꯕꯅꯦ ꯁ꯭ꯋꯥꯏꯗ ꯇꯩꯌꯣ ꯁ꯭ꯋꯥꯏꯗ ꯑꯌꯣ ꯈꯨꯠꯅꯦꯅ ꯈꯨꯠꯂ ꯅꯨꯡꯂ ꯒ꯭ꯌꯥꯟ ꯃꯦꯟ ꯇꯥꯗꯤꯌꯦ ꯌꯥꯔꯦ ꯇꯣ ꯁꯅꯥꯏꯕꯦꯝꯃ ꯀꯩꯗꯧꯔꯦ ꯁꯤꯑꯗꯤ ꯃꯁꯥꯁꯤꯒ ꯁꯤ ꯑꯉꯥꯡꯁꯤꯗꯤ ꯁꯤ ꯑꯉꯥꯡꯁꯦ ꯉꯁꯥꯏ ꯏꯁꯤꯡ ꯍꯣꯜꯂꯨꯗꯨꯗ ꯎꯁꯤꯔꯥꯏ ꯀꯥꯕ ꯁꯣꯏꯗ ꯑꯣꯏꯔꯝꯒꯅꯤꯌꯦ ꯇꯥꯗꯣꯖꯣ ꯑꯩꯈꯣꯏ ꯁꯅꯥꯏꯕꯦꯝꯃꯁꯦ ꯏꯆꯝ ꯆꯝꯅ ꯃꯉꯥꯎꯒꯝ ꯊꯤꯀꯣ ꯍꯥꯏ ꯅꯪꯁꯨ ꯈꯪꯗꯤ ꯈꯪꯕꯖꯥꯠꯅꯤꯗꯅ ꯍꯩ ꯏꯀꯥꯏꯔꯨꯅꯨ ꯃꯤꯅ ꯇꯧꯅꯗꯕ ꯊꯕꯛ ꯅꯠꯇꯦ ꯅꯪꯁꯨ ꯄꯥꯈꯪꯅꯤ ꯃꯥꯁꯨ ꯂꯩꯁꯥꯕꯤꯅꯤ ꯇꯥꯗꯣꯖꯣꯖꯤꯃ ꯑꯣꯟꯊꯣꯛꯄ ꯃꯤꯅ ꯇꯥꯈ꯭ꯔꯒ ꯂꯥꯟꯅ ꯈꯟꯈꯤꯅꯤꯌꯦ ꯍꯦꯔꯥ ꯇꯥꯔꯔꯣꯏ ꯈꯪꯅ ꯍꯥꯏꯔꯤꯃꯤꯅꯦ ꯏꯁ ꯅꯣꯏꯅ ꯉꯥꯡꯅꯔꯤꯗꯣ ꯑꯩꯗꯤ ꯇꯥꯔꯣꯏ ꯀꯥꯏꯅ ꯈꯜꯂꯤꯔꯣ ꯁꯅꯥꯏꯕꯦꯝꯃ ꯀꯩꯁꯨ ꯍꯥꯏꯗꯦ 마주 빡함니 천하이비 마주 ꯑꯗꯨꯕꯨ ꯇꯨꯃꯤꯟꯅ ꯁꯥꯟꯅꯕꯗ ꯀꯥꯟꯅꯕ ꯀꯩꯅꯣ ꯐꯣꯡꯅ ꯑꯗꯨꯝ ꯁꯥꯎ 세 시기 피시수 수가다바 그이노 미네 피수 알가 많은 몬드랑가 사날레이 세 시수 사나이비마 시디 농아이비다 그래도 왜 농아이로이노 피기 피 짬만네 오 피수바도 아이수 마땡 가라 방자게 능 라이로 하이마 얌 타제디 ꯀꯔꯤ ꯃꯇꯥꯡꯒꯤꯅꯣ ꯑꯩꯅ ꯂꯥꯛꯏꯁꯦ ꯅꯍꯥꯟ ꯄꯤꯛꯅꯤꯛꯇꯨꯒꯤ ꯃꯇꯥꯡꯗꯨꯒꯤꯅꯦ ꯑꯣ ꯑꯗꯨꯗꯤ ꯑꯥꯄꯥꯛꯇ ꯈꯟꯅꯔꯨꯁꯤ ꯂꯥꯛꯑꯣ ꯆꯪꯁꯤ ꯂꯥꯛꯑꯣ ꯑꯦ ꯐꯤꯗꯨ ꯕꯕꯥ ꯁꯨꯔꯝꯃꯨꯀꯣ ꯅꯣꯏ ꯕꯣꯗꯤꯒꯥꯔꯗꯁꯤꯗꯤ ꯌꯥꯝ ꯐꯩꯅ ꯍꯥꯏꯕ ꯌꯥꯝ ꯏꯜꯂꯤꯀꯣ ꯍꯥꯏꯕ ꯏꯟꯕꯒꯤ ꯋꯥꯗꯤ ꯀꯔꯤ ꯍꯥꯏꯔꯨꯅꯤ ꯑꯩꯅ ꯍꯥꯏꯔꯤꯡꯈꯩ ꯑꯗꯨꯝ ꯌꯥꯖꯥꯅꯤ ꯃꯤ ꯃꯆꯥꯗꯤ ꯂꯥꯏꯕꯛ ꯌꯥꯝ ꯐꯩꯀꯣ ꯑꯩꯈꯣꯏꯁꯨ ꯑꯁꯤꯒꯨꯝꯕ ꯕꯣꯗꯤꯒꯥꯔꯗ ꯑꯃꯇꯪ ꯐꯪꯖꯔꯕꯗꯤ ꯑꯗꯣ ꯃꯥꯕꯨ ꯁꯤꯗ ꯁꯨꯝ ꯂꯩꯗꯣꯏꯔꯣ ꯃꯥꯒꯤ ꯄꯂꯦꯞꯐꯝ ꯈꯪꯗꯦ ꯑꯩꯈꯣꯏ ꯃꯥꯅꯗꯤ ꯌꯥꯝ ꯂꯨꯅ ꯇꯧꯖꯩ ꯑꯩꯒꯤꯗꯤ ꯕꯣꯗꯤꯒꯥꯔꯗꯅꯦ ꯑꯗꯣ ꯃꯉꯣꯟꯗ ꯑꯈꯥꯡ ꯀꯟꯕ ꯑꯆꯦꯠꯄ ꯑꯅꯤꯡꯕ ꯑꯃꯒꯤ ꯃꯃꯤꯗꯤ ꯇꯥꯏ ꯅꯪꯗꯤ ꯌꯥꯝ ꯈꯪꯉꯤꯅ ꯑꯗꯨꯏ ꯅꯠꯇꯦꯕ ꯃꯥꯒꯤ ꯂꯥꯏꯐ ꯁ꯭ꯇꯥꯏꯜꯁꯤꯅ ꯅꯪ ꯑꯃꯗꯤ ꯄꯥꯕꯨꯡ ꯏꯃꯥꯒꯤ ꯃꯔꯛꯇ
ꯆꯦꯜꯂꯤꯕ ꯅꯨꯡꯁꯤ ꯏꯆꯦꯜꯁꯤꯡꯁꯦ ꯇꯣꯉꯥꯟ ꯇꯣꯉꯥꯟꯂꯤ ꯑꯩ ꯅꯪꯒꯤ ꯕꯣꯗꯤꯒꯥꯔꯗꯁꯦ ꯌꯥꯔꯦꯁꯦ ꯇꯣ ꯄꯤꯛꯅꯤꯛꯀꯤꯗꯣ ꯀꯃꯥꯏꯅ ꯇꯧꯁꯤꯒꯦ ꯃꯐꯝꯗꯤ ꯃꯌꯥꯝꯅ ꯄꯥꯝꯅꯕ ꯌꯥꯅꯈꯤꯕꯗꯨꯗ ꯐꯔꯦꯅꯦ ꯑꯗꯨꯗꯤ ꯅꯪꯒꯤ ꯕꯣꯗꯤꯒꯥꯔꯗꯁꯦ ꯄꯨꯔꯛꯇꯣꯏꯔꯣ ꯃꯥ ꯌꯥꯎꯗ꯭ꯔꯗꯤ ꯏꯃꯥꯈꯣꯏꯅ ꯑꯩ ꯏꯇꯣꯝꯗ ꯀꯃꯥꯏꯅ ꯊꯥꯗꯣꯔꯛꯇꯣꯏꯅꯣ ꯃꯥꯗꯤ ꯑꯩꯒꯤ ꯕꯣꯗꯤꯒꯥꯔꯗꯅꯤ ꯍꯣꯏꯅꯦ ꯍꯣꯏꯅꯦ ꯐꯔꯦ ꯐꯔꯦ ꯊꯦꯡꯉꯦ ꯆꯠꯂꯒꯦ ꯍꯩꯃꯥ ꯗꯥꯃꯣꯆꯥ ꯀ꯭ꯂꯥꯁ ꯂꯣꯏꯗ꯭ꯔꯤꯐꯥꯎ ꯂꯩꯗꯣꯏꯔꯣ ꯉꯥꯏꯔꯣꯏꯗ ꯍꯣꯔꯦꯟ ꯄꯨꯡ 3ꯗ ꯂꯧꯕ ꯂꯥꯛꯇꯣꯏꯅꯦ ꯗꯥꯃꯣꯆꯥ ꯅꯪꯅ ꯁꯅꯥ ꯏꯕꯦꯝꯃ ꯈꯣꯏꯒꯤ ꯏꯃꯨꯡꯗ ꯂꯦꯜꯂꯤꯕ ꯄꯨꯟꯁꯤ ꯃꯔꯦꯜꯁꯤꯕꯨ ꯑꯔꯨꯅꯥ ꯑꯩꯒꯤ ꯄꯨꯟꯁꯤꯗꯤ ꯑꯄꯥꯏꯕ ꯂꯩꯆꯤꯟꯒꯨꯝꯕꯅꯦ ꯅꯨꯅꯤꯒꯤ ꯋꯥꯔꯤꯁꯤꯗꯤ ꯑꯩ ꯑꯁꯥꯏ ꯂꯩꯔꯝ ꯐꯔꯅꯤ ꯑꯗꯨꯕꯨ ꯍꯦꯛꯇ ꯌꯥꯕ꯭ꯔꯥꯅꯦ ꯑꯔꯨꯅꯥ ꯑꯩꯒꯤ ꯄꯨꯟꯁꯤꯗꯤ ꯂꯥꯏꯕꯛ ꯊꯤꯔꯤꯕꯁꯤꯡꯒꯤ ꯃꯔꯛꯇꯒꯤ ꯈ꯭ꯋꯥꯏꯗꯒꯤ ꯂꯥꯏꯕꯛ ꯊꯤꯔꯤꯕꯗꯨꯅꯤ ꯍꯧꯔꯛꯐꯝꯅ ꯀꯗꯥꯏꯗ ꯄꯟꯊꯨꯡꯐꯝꯅ ꯀꯗꯣꯝꯗ ꯑꯩꯒꯤ ꯄꯨꯟꯁꯤꯗꯤ ꯑꯇꯤꯌꯥꯗ ꯄꯥꯏꯕ ꯇꯦꯂꯪꯀꯥꯒꯨꯝꯕꯅꯤ ꯗꯥꯃꯣꯆꯥ ꯅꯪ ꯑꯗꯨꯝꯅ ꯍꯥꯏꯒꯅꯨ ꯃꯤꯑꯣꯏꯕꯁꯤꯡꯁꯦ ꯃꯥꯒꯤ ꯑꯅꯤꯡꯕꯒꯤ ꯃꯈꯥ ꯄꯣꯟꯕ ꯉꯥꯛꯇꯅꯤ ꯑꯔꯨꯅꯥ ꯁꯔ ꯔꯤꯇꯨꯒꯤ ꯃꯦꯡꯂꯕ ꯊꯥꯕꯜ ꯗꯤꯋꯥꯂꯤꯒꯤ ꯊꯧꯃꯩ ꯄꯔꯦꯡ ꯌꯦꯡꯅꯤꯡꯗꯕ ꯏꯟꯈꯠꯂꯛꯄ ꯄꯥꯈꯪ ꯀꯅꯥ ꯂꯩꯔꯝꯕꯗꯒꯤꯅꯤ ꯑꯗꯨꯕꯨ ꯑꯔꯨꯅꯥ ꯑꯩꯒꯤ ꯄꯨꯟꯁꯤꯗꯤ ꯃꯝꯂꯕ ꯊꯥꯁꯤ ꯑꯍꯤꯡꯗ ꯃꯩꯔꯥ ꯌꯥꯎꯗ꯭ꯔꯕ ꯄꯣꯊꯥꯐꯝ ꯈꯪꯗ꯭ꯔꯕ ꯂꯥꯟꯃꯤꯅꯤ ꯂꯥꯟꯊꯦꯡꯅꯔꯤꯕ ꯑꯆꯤꯛꯄ ꯑꯊꯦꯡꯕ ꯑꯍꯤꯡꯗ ꯅꯥꯎꯁꯨꯝ ꯏꯁꯩ ꯁꯛꯇꯨꯅ ꯅꯍꯥꯛꯄꯨ ꯍꯨꯝ ꯍꯥꯏꯅ ꯊꯦꯝꯂ ꯐꯥꯎꯕꯗ ꯅꯪ ꯄꯣꯊꯥꯔꯔꯣꯏꯗ꯭ꯔꯥ ꯑꯔꯨꯅꯥ ꯄꯣꯊꯥꯕ ꯍꯥꯏꯕꯗꯨꯗꯤ ꯄꯨꯛꯅꯤꯡꯒꯤ ꯄꯂꯦꯠꯐꯝ ꯌꯧꯔꯕ ꯀꯥꯟꯗꯨꯗꯅꯤ ꯑꯁ ꯗꯥꯃꯣꯆꯥ ꯀꯥꯟꯅꯗꯦꯁꯦ ꯑꯆꯤꯛꯄ ꯃꯐꯝ ꯑꯃꯗ ꯐꯝꯃꯨꯁꯤ ꯂꯥꯛꯑꯣ ꯇꯥꯃꯣ ꯀꯩ ꯆꯥꯁꯤꯒꯦ 오믈렛 뻥뻥 샤브도 어두 부도록 그대로게 낭보 섬당 뜨잉어 달로야 낭기 시부 앵원데 사나리로 그는 낭이도 보 둥시바부 사나 볼로 아주가 사나 이비 메나까나 마디 나와 강나라문에 호직디 클리어로 그래 아주디 달로야 아이부 그냥 뭉시 담아담 뭉시자네 장담 능아이 레티 낭기 자가자가도 아얌 하이나디 뭉시베다 아기 동나금시 뭉시베스나 노마 파락 따라글라버디 낭 소이드나 갑자니 도시는 파기만 배원 핑키 I love you believe me 생박이로 다시 들어가 너망도 시도 피우러 호이 붕어 나 오늘도 가오지는 기 실례 저리
ꯑꯗꯨꯅꯦꯕ ꯑꯩꯗꯤ ꯅꯃꯥꯡꯗ ꯁꯤꯗꯣꯛꯇꯣꯏꯖꯥꯠꯅꯤ 이스 ngam수 ngamꯣꯏꯇꯕꯗ ꯁꯅꯥ ꯀꯌꯥꯝ ꯀꯨꯏꯔꯦ ꯁꯦ ꯁꯤꯗ ꯐꯝꯃꯨ ꯐꯝꯗ꯭ꯔꯁꯨ ꯌꯥꯔꯦꯗ ꯀ꯭ꯂꯤꯌꯔ ꯑꯣꯏꯅꯔꯕꯅꯤꯅ ꯅꯪ ꯀꯩ ꯆꯧꯏꯅꯣ ꯗꯥꯂꯣꯌꯥ ꯅꯪꯅ ꯇꯧꯔꯤꯁꯦ ꯀꯩꯅꯣ ꯑꯩ ꯆꯠꯂꯦ ꯑꯦ ꯅꯨꯄꯤ ꯑꯐꯥꯎꯕꯤ ꯀꯩꯒꯤꯅꯣ ꯅꯪꯅ ꯑꯩꯒ ꯅꯨꯡꯁꯤꯅꯖꯕ ꯅꯨꯄꯥꯁꯤ ꯑꯁꯨꯛꯌꯥꯝ ꯌꯦꯠꯂꯤꯁꯦ ꯑꯦ ꯅꯨꯄꯤ ꯅꯨꯄꯥꯁꯤꯕꯨ ꯅꯪꯒꯤꯅꯤ ꯍꯥꯏꯗꯅ ꯅꯝꯕꯔ ꯊꯥꯕ꯭ꯔꯣ ꯑꯦ ꯁꯤ ꯅꯨꯄꯤꯁꯤꯗꯤ ꯌꯥꯝ ꯐꯥꯎꯏꯅ ꯍꯦ ꯅꯨꯄꯥ ꯅꯪ ꯁꯤꯗ ꯀꯩꯗꯧꯔꯤꯅꯣ ꯂꯥꯛꯑꯣ ꯆꯠꯁꯤ ꯂꯥꯛꯑꯣ ꯍꯥꯏꯕꯅꯦ ꯅꯨꯄꯥ ꯅꯪ ꯉꯁꯤꯗꯤ ꯑꯔꯦꯞꯄ ꯑꯃ ꯈꯪꯅꯈꯤꯁꯤ ꯀꯩꯅꯣꯅꯦ ꯁꯤ ꯅꯨꯄꯤꯁꯤꯕꯣ ꯅꯣꯏꯅꯤ ꯈꯠꯅꯧꯔꯣ ꯑꯩ ꯆꯠꯂꯦ ꯍꯩꯃꯥ ꯉꯥꯏꯈꯣꯃꯤ ꯂꯩꯍꯧꯔꯣ ꯏꯟꯊꯔꯛꯀꯅꯣ ꯃꯤ ꯃꯌꯥꯝꯁꯤꯒꯤ ꯃꯃꯥꯡꯗ ꯏꯀꯥꯏꯖꯩꯌꯦ ꯑꯩ ꯅꯪꯒꯤꯗꯃꯛꯇ ꯀꯔꯤꯁꯨ ꯈꯟꯗ꯭ꯔꯦ ꯄꯤꯡꯀꯤꯒꯤ ꯅꯤꯡꯕ ꯊꯨꯡꯍꯜꯂꯣ ꯅꯪꯒꯤ ꯑꯄꯥꯝꯕ ꯇꯧꯖꯈ꯭ꯔꯣ ꯀꯩꯅꯣ ꯅꯪ ꯍꯥꯏꯔꯤꯗꯨꯕꯣ ꯑꯗꯨ ꯌꯥꯔꯣꯏꯕ ꯑꯩ ꯃꯥ ꯀꯩꯁꯨ ꯅꯨꯡꯁꯤꯕ ꯅꯠꯇꯦꯕ ꯑꯩꯉꯣꯟꯗ ꯅꯪꯅꯁꯨ ꯌꯥꯝ ꯁꯥꯎꯔꯤꯁꯤꯅꯗꯤ ꯅꯪꯁꯦ ꯅꯪꯒꯤ ꯕꯣꯗꯤꯒꯥꯔꯗꯇꯨ ꯅꯨꯡꯁꯤꯔꯦ ꯅꯠꯇ꯭ꯔꯥ ꯍꯣꯏ ꯑꯗꯨꯃꯥꯏꯅ ꯍꯥꯏꯔꯁꯨ ꯌꯥꯏ ꯀꯃꯥꯏ ꯌꯥꯗꯣꯏꯅꯣ ꯑꯩ ꯅꯪꯕꯨ ꯁꯨꯡꯊꯥ ꯊꯥꯗꯣꯛꯑꯣꯏ ꯌꯥꯔꯦ ꯁꯨꯡꯊꯥ ꯊꯥꯗꯣꯛꯑꯨꯔꯅꯨ ꯄꯤꯡꯀꯤꯗꯣ ꯁꯨꯡꯊꯥ ꯊꯥꯗꯣꯛꯎꯔꯅꯨ ꯑꯩꯒꯤꯗꯃꯛꯇꯗꯤ ꯀꯩꯁꯨ ꯈꯟꯕꯤꯔꯨꯔꯅꯨ ꯁꯅꯥ ꯂꯣꯌꯥ ꯅꯪ ꯉꯁꯤꯗꯒꯤ ꯁꯅꯥ ꯏꯕꯦꯝꯃꯒꯤ ꯅꯥꯛꯇ ꯆꯪꯒꯦ ꯈꯟꯒꯅꯨ नमित फाउबा येंगे खनगनु नत्रबदी अइना करी तौरप ngambage habado नमित थुद येंगो मसी जगत नबजिना मरोमा मथा सारिङैजिदा सना नाइखो से अयम लानक साउनो नुपीनी हाइरिंखै यानी खलिरो अइगिसु थमोइ पाले अफबता अचुमरा पुनम खनमंगमे अइगी वखल थादो सना नाइखोबा साउनोबा इंखलकपगी पुंसिदी सुमाइना हेक्थोए इंगा साउगिनो नुमितुदा नंग लौगिबा सकलोंदो अइ पुंसिगी कावबो ngamlo अइगी वखल थादो शना अइगी नुंगसि पाउखम पिरमखो जसलो ए लोया अइना नंगोंदा कयार खनु वार्निंग तौखरब नत्रा मी उसित्तो तादोजो हेलो कई हाइगे वाम थांगेने एखोय मोसासिबु तादोजोगा वरिगा सानाब्रो करी वानोनी बेमा याम थेंगा बा वारी सानरी पोनी अदुगने मोसे कविता सेरिंग इबगासे याम हाइग्रब जान
마디 아이기 와가 마 타이드로 Kari wanone ibema, sana ibema danabu. Thawai na khandi da baiwani. Ibungo masana di yang khan garjani da. asing bairane ta to zo Aseng baine. Sana ibema di ingong da ngong jai cham jai gagai dra. Hai da le mi kai no. Haima, nangdi lai khom chatlaroidro. ima hayeng test ama lei aduna ngasidi lai khurba chatlaroige Fare fare adu ardi nang ta dhojogane yumda leramuko. Chauba, chasilao. Hai, nang pamung hala ani. Yumda chathokanuko. au ima kaino Nangi si mo ngam ni ko. ta dozo sima magi haina bise hekta tawra adabani Kan de sana. Ai khu ju ne, na khoi gi chahi matang do kalak po na te. kalakta di phare Mo gi ji di. Daloya, nang sida kari daw mino. Hayo kay dorage ba? Nang na aduna tawraga ay nungaramgani khanbro. Aigi punsigi ahanba nungsi sayawda. Tambirambani nangna aibu nungsiba. Aduga aroiba nungsi pandungsu nangne. Nungsibi na huntok namduna kangang naraba ise. Punsi supa ningba kaina sumak lairage. Daloya, kainabana nungsibagi panthung nati thungnabana nungsibagi lengdrab laipuni aina rambu nungsibadi kainanabagi nati nangi aigi tung koridaba pusi ama semase Aise nungi na phamda mai thiraba nungsilan mi ama oiraban. Daloya, maithiba nati joy oibani. Pinky asembra hayo nang ayu tamoy sing nungsibra. Singbani nungsi. Bema, nangbu tingjibrन he. yam ngalida baba pung tara khakta ta da ngari Theng theng na tumganu ko. Ngahak lerga paro ko. hoi Baba tumurage. kanano mapam sida asok thengla kan sida Sana, karim to pagakan. Aise, nangi kana sunati. baba ima Bakano ba? Aise, nangi kana sunati. baba Lauguno. ima Lauguno. rapa jange Hai! Nang ngasi mafam sida. Hai! busa si to ba to si busa Cái nó được rồi chứ ha. Lo musa lo này. Mana lo. Haima, kaidorage? Kaidongnarage? Kedora. Kedora ino tum jumil lerisa.
Baba, Ima, Kokul haiba fattaba miduna aibu. Hey, mabu tik tauge. Ipa mabu tik tauge. Moi baba, lemna to kumsiko. Mama. Thoi saubiru ima. Irang langaga migi mamangda yamna faside. Mabung leibagi kanaba haibedo tinidana. Phare phare. Nakhoi ni potharuro. Chango. Mama, ngasi hingdine nang ichaga tuminaro. Nang yam section yengu ko. Mama. Tumhoro. Hey, hello darling. Hi, Amuzao. ꯑꯩꯗꯤ ꯏꯇꯩꯃꯒꯤ ꯀꯣꯡꯀ꯭ꯋꯥꯁꯤꯗ ꯄꯨꯔꯥ ꯉꯥꯎꯔꯕꯅꯤꯅꯦ ꯉꯥꯎꯔꯤꯁꯤꯕꯨ ꯀ꯭ꯋꯥꯗꯔꯣ ꯅꯠꯇ꯭ꯔꯒ ꯇꯞꯂꯤꯕ ꯃꯤꯗꯔꯣ ꯑꯁꯦꯡꯕꯒꯤ ꯑꯩꯅ ꯉꯥꯎꯖꯔꯤꯕꯁꯤꯗꯤ ꯄꯨꯔꯅꯤꯃꯥ ꯊꯥꯁꯤꯒꯨꯝ ꯅꯤꯡꯊꯤꯔꯕꯤ ꯁꯨꯝꯍꯜꯂꯕꯤ ꯅꯪꯒꯤ ꯁꯛꯇꯝꯗꯅꯤ ꯁꯥꯍꯤꯠꯇꯒꯗꯤ ꯌꯥꯝ ꯋꯥꯡꯈ꯭ꯔꯕꯩ ꯋꯥꯅꯤꯅꯦꯀꯣ ꯑꯗꯨꯕꯨꯔꯣ ꯊꯥꯕꯜꯂꯦ ꯑꯩꯗꯤ ꯃꯦꯇ꯭ꯔꯤꯛꯇ ꯖꯤꯑꯣꯒ꯭ꯔꯥꯐꯤ ꯂꯧꯖꯔꯛꯑꯦ ꯖꯤꯑꯣꯒ꯭ꯔꯥꯐꯤꯒ ꯁꯥꯍꯤꯠꯇꯒꯕꯨ ꯀꯔꯤ ꯃꯔꯤ ꯂꯩꯅꯒꯦ ꯂꯝꯀꯣꯏ ꯋꯥꯔꯤꯅꯤ ꯐꯖ ꯐꯖꯔꯕ ꯔꯤꯁꯔꯁꯁꯤꯡꯒ ꯃꯔꯤ ꯂꯩꯅꯩꯗꯅ ꯁꯦ 시디 하이 타발레이 베조 하이마 낭디 우다바 양부 이래다 너희 샤시 라이르 빠캉이 안 레이네 아두나 이 땀을 락그럽니네 미신이 얌농할 도이다 타발레이 아소이 별로 있더라수 아둠 로비오로 아마니 하잉 신고 분돌리를 씹어 타발레이 리싱 비바 과한테 비록 샤게 도저 까라이 데이노다 과 볼리싱 비 하이브로 아스 까이노 와제 거기 루파 리싱 아마니 비르가 짜드디 해나되네 척다시나 온토는 벌다 그래다 척음나 비하르 린 부베 말하더라 좀 많이 받으래 해 비하르 주 춤베 핵 말하더라 에 भाई लो 까이노네 바라 저기 또게 슈구누 따나서시 아두가네 슈구누 때 있다 쳇다 누르시 하이 슈구누 거라이 마품 시대 때 쳇다나시 그 감되게 헤이 하이코니 나가니 또 구나 기노미 아이 루크라와 방앙 기로에 봐 하이마 Kaidorege. Kaidorege. Ping du nang na. 어, 또세. 마마시 더벅 잡히야봐. 자. 아이 자디 말 먹으니. 에이 자디 저거 에어플레인 파일럿 이도니. 자. 또. 아이 핑키 야드레 난거 나오네. 오, 라이. 마마 라이. 그래. 마마 로기 라라. 오, 라. 마마 라이 라. 세차나 보티가이 레기레. 마마 라시지. 또. 시작하빠 또. 마시 양앙이지디 봐. 네가 이쪽 그래. 우! 아스, 나 맞자 동나. 우! 세. 파이로. 자. 파로스. 세. 이사디 말은 뭐이? 엥 저거네. 오피샤로 이도니. 파일럿 로이나 보세. 또 보세. 에이? 오, 또. 와. 마마 기시다.
Hema, Moiba, ayong mantasida sukena kadai sa pidoy no. Hera, Wag Minister ga unagado malay. Adu gisa keto bonida. Wag Minister unabo eramdadana. Women Minister unabo eramgani ko. Hauji pu kadai dagi Women Minister no. Mantri phangdadana wathok orina risida. Yam leidai ne. MLA Minister shingi geta. Sum one number lakpo warinida. Aina kidre di. Hengo hek tawradana. Mobile do mon maya dale hobani amta poro. Hai, Ranjiti. Sir, I see you. Hai, gari du thodo bra. Thodo ma panda thana misa. Ngairmo. Mobile poro ne. Mobile che hapchin biro. Ado, mafam zada na go hundo piranganu ko. Ai bu angam cha dong na. Hai, kedore ko kol. Babada senayo. Daran joy gi chada bo. Imada hayo. Kai dorage nangbo. Namana basinga khanaru bro. Natraga gari thengsinnaru bro. Hey, Baba. Hey, Imo. Moi bodyguard ne Imo. Makoi bodyguard na. Kari, makoi bodyguard na. Makoi ahalaman singa. Aikoi gi ahalaman singa. Macha Aisha pine shahiduna warem nakrabani. Magi minai machap mitam baladuna. Ai gi shada bo. Hai, khangani. Daran joy gi tikchana khangange. Nungsibina aibu ngauhalli Nungsibina aibu chakhalli Nungsibina aibu ngauhalli Nungsibina aibu chakhalli Hairo aibu kaya nungsiba Khaningbana langtakna re thamoy Nungsibana aibu ngauhalli Nungsibana aibu chakhalli Nungsibana aibu ngauhalli
ꯅꯨꯡꯁꯤꯕꯤꯅ ꯑꯩꯕꯨ ꯆꯥꯛꯍꯜꯂꯤ ꯑꯩꯅ ꯅꯪꯕꯨ ꯅꯨꯡꯁꯤꯕꯗꯤ ꯃꯄꯥꯜ ꯅꯥꯏꯗ꯭ꯔ ꯁꯃꯨꯗ꯭ꯔꯅꯤ ꯑꯩꯅ ꯅꯪꯕꯨ ꯅꯨꯡꯁꯤꯕꯁꯨ ꯉꯝꯈꯩ ꯂꯩꯇ꯭ꯔ ꯑꯇꯤꯌꯥꯅꯤ ꯍꯥꯏꯐꯝ ꯈꯪꯗꯦ ꯑꯩ ꯇꯝꯐꯝ ꯈꯪꯗꯦ ꯅꯪꯉꯣꯟꯗ ꯀꯔꯝꯅ ꯐꯣꯡꯗꯣꯛꯁꯤꯒꯦ ꯅꯪꯉꯣꯟꯗ ꯈꯟꯐꯝ ꯈꯪꯗ꯭ꯔꯦ ꯅꯨꯡꯁꯤꯕ ꯈꯟꯐꯝ ꯈꯪꯗ꯭ꯔꯦ ꯅꯨꯡꯁꯤꯕ ꯅꯨꯡꯁꯤꯕꯤꯅ ꯑꯩꯕꯨ ꯉꯥꯎꯍꯜꯂꯤ ꯅꯨꯡꯁꯤꯕꯤꯅ ꯑꯩꯕꯨ ꯆꯥꯛꯍꯜꯂꯤ लाखलो चलुसी कोइरुसी लोकताक पाटपु येंगलुसी हांगला नोंदोल अतियादा तूफान खपना पाइरुसी कैबुलम जाउ येंगलुसी शानारुसी सांगाइगा फैरा थक्ता तोंसी नुशी वारी साउसी नुशी चिलोप नरुसी नुशी चिलोप नरुसी हा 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 नुंशिबीना अइबु ngauhalli नुंशिबीना अइबु चाखल्ली नुशीबना अइबु ngauhalli नुशीबना अइबु चाखल्ली सनाइबिमा सनाइबिमा ꯀꯩꯒꯤ ꯇꯨꯃꯤꯟꯅ ꯆꯪꯉꯛꯏꯅꯣ ꯑꯩꯗꯤ ꯉꯁꯥꯏꯗꯤ ꯀꯧꯖꯕꯅꯦ ꯁꯅꯥꯏꯕꯤꯃꯅ ꯇꯥꯕꯤꯗꯕꯅꯦ ꯂꯩꯁꯥꯕꯤ ꯑꯃꯒꯤ ꯀꯥꯗ ꯆꯪꯂꯛꯂꯕꯗꯤ ꯇꯥꯗ꯭ꯔꯒꯁꯨ ꯇꯥꯅꯕ ꯀꯧꯕ ꯇꯥꯕꯅꯤꯅꯦ ꯍꯧꯖꯤꯛꯇꯤ ꯆꯪꯂꯛꯑꯕꯅꯤꯅ ꯃꯗꯨꯒꯤ ꯄꯥꯅꯤꯁꯃꯦꯟ ꯐꯪꯕ ꯇꯥꯕꯅꯤ ꯁꯅꯥꯏꯕꯤꯃꯅ ꯄꯤꯕꯤꯅꯤꯡꯕ ꯄꯅꯤꯁꯃꯦꯟꯗꯨ ꯄꯤꯕꯤꯌꯨ ꯑꯗꯨꯕꯨ ꯀꯥꯁꯤꯗꯤ ꯑꯩꯒꯤꯅꯤ 다도수 지마 난 강권대다
이마 바바로 사나이비마 아숙 태양아바 행시다 Nang aingondda wa amata hairoidro. Se, hayo. Nang aingondda wa amata hairoidro. 아이부 막비요 아이디 아당이 몰디가네 아잉제 얌텐 그래 살로 तो बाबा ला आनी है बाबा ना जा बोले कि नहीं तू बाबा ला तू ये हो बाबा ला तू काय जगी गाड़ी वाई बिनो 아이부 가리 와이라 뚱부이 떼었다. 오이비마 낭기 레비레이네. 생버기야. 어. 라라, 바바 방글라. 오. 아. 아이나 내 사링아이다. 미기 가리 와이라 라가 낭기 네가 하질리 두디. 아스, 마시마. 아두는 낭네 야나부 까다니구나. 우. Tamo. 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 Ibungo lenga ibra. Oh. Lengsilu. Som lengsilu. Lo famsi. Yani. Ibungo khoi lak pa yam phare. Ngasi di momo sa su na khoi da salu ne na harami mini. Cha ka thaki se ko. Hai to jo. Mi lai cha ga puthoro hai. Tamo tem di kam do biri. Ibungo. 이소르기 농담 하이거더라. 너희 매암나 방위버더기 나태이마도 뿡파파네. 이붕어시나 까나노. 타모. 마수 아이기 왁속다 모모사가 뿐나 타박 수민나버니. 아두다 마나 모모사다 시티마 피게니 하이드나 마윰 ඛꯪ데 하이버두다 아이기 락민나저럼버니. 모모사스 레베니. 하이도죠. 짜도 부러운 해. 우즈레 그래고. 짜도 피우. aduga dojo momo chado thoro hayo Rango kisya ai yare cha payo ibungo khoine sumai lak pi base yam nongai je momo cha laung ne hei nangi marup na cheba purai haina ai kumarji tamosulami kumarjina nangonda sithi ma pine ye ada madi nang yum khangdabduda ai sum lakminarmani bai namo ikhoina thakibe exam da nangi yaure nangi call letter le adugo ai di yaure ha call letter momosa kari yoirame tamo aina UPSC की परीक्षा में होगी मधुगी खल है कि कॉलेज तक रहता हूँ करी है बा याम नुंगाई रे इचा की पाउसिदी याम नुंगाई बा पाउली को ngasi mang impan thadok trabdi matam hengrani hai kainone noina hairisibo othona khuyau naman khreda होइने भाई देश की हाइरोबदी ngasi mak setrabadi hayeng report tawgudabani harine nakhoi wasidi ngasi mak flight ta chataba yarodori ni na ha ngai ko adudi ai
ꯑꯆꯧꯕꯗ ꯀꯟꯇꯦꯛ ꯇꯧꯒꯦ ꯍꯜꯂꯣ ꯑꯆꯧꯕ ꯑꯩꯅꯦ ꯀꯩꯅꯣꯅꯦ ꯉꯁꯤꯒꯤꯅꯦ ꯗꯦꯜꯂꯤꯒꯤ ꯇꯤꯀꯦꯠ ꯑꯃꯈꯛꯇꯪ ꯐꯪꯒꯗ꯭ꯔꯣ ꯉꯁꯤꯒꯤ 야네바 야니야 호지야 땡큐 헤이 너가 가져오나 야네나 호지 에어포트 라오예 그만이 덕니야 ꯑꯗꯨꯗꯤ ꯇꯥꯃꯣ ꯑꯩ ꯒꯥꯔꯤ ꯌꯥꯎꯖꯔꯤ ꯑꯩ ꯍꯦꯛꯇ ꯗ꯭ꯔꯣꯞ ꯇꯧꯖꯔꯝꯃꯒꯦ ꯌꯥꯝ ꯐꯔꯦ 헤이 ꯅꯪꯒꯤꯅ ꯐꯤꯅꯣ ꯂꯣꯏꯁꯜꯂꯨꯔꯣ ꯑꯃꯨꯛꯇ ꯄꯔꯄꯣ ꯂꯣꯏꯁꯜꯂꯣ ꯆꯂꯣ ꯍꯧꯖꯤꯛꯀꯤ ꯑꯆꯧꯕ ꯍꯥꯏꯔꯤꯕ ꯑꯉꯥꯡꯗꯣ 에어포트ꯗ ꯂꯩꯕꯅꯤ ꯅꯈꯣꯏ ꯃꯣꯃꯣꯆꯥ ꯄꯨꯔꯒ ꯆꯠꯃꯤꯟꯅꯔꯝꯃꯣꯀꯣ ꯑꯩ ꯑꯗꯨꯝ ꯂꯥꯛꯀꯦ 그래모 모모상 하시고 ꯆꯨꯝꯃꯤꯅꯦ ꯍꯩ ꯃꯣꯃꯣꯆꯥꯗꯣ ꯊꯕꯛ ꯐꯪꯉꯦ ꯗꯦꯜꯂꯤꯗ ꯉꯁꯤꯃꯛ ꯄꯥꯏꯗꯣꯔꯤꯕ ꯆꯠꯂꯣ ꯃꯥꯒꯤ ꯃꯐꯤ ꯃꯔꯣꯜꯗꯣ ꯌꯣꯝꯁꯜꯂꯨꯁꯣ ꯅꯪꯁꯨ ꯆꯠꯀꯗꯕꯅꯤꯀꯣ 아니 그래모 ꯆꯠꯂꯣ ꯅꯨꯡꯉꯥꯏꯔꯦꯗ ꯔꯤꯌꯦꯂꯤ ꯌꯥꯝ ꯅꯨꯡꯉꯥꯏ ꯑꯗꯨꯗꯤ ꯇꯥꯃꯣ ꯑꯩ 에어포ꯠꯇ ꯑꯣꯏꯅ ꯉꯥꯏꯖꯔꯝꯃꯒꯦ ꯇꯥꯃꯣꯁꯨ ꯊꯤꯟꯗꯅ ꯍꯦꯛꯇ ꯂꯥꯛꯄꯤꯔꯣ ꯍꯣꯏ ꯐꯅꯤ ꯑꯗꯨꯗꯤ ꯃꯣ ꯑꯩꯈꯣꯏꯅꯤ ꯒꯥꯔꯤ ꯃꯃꯥꯏ ꯂꯩꯊꯣꯛꯑꯁꯤ ꯂꯥꯛꯑꯣ ꯂꯥꯛꯑꯣꯅꯦ ꯍꯦ ꯊꯦꯡꯈ꯭ꯔꯦꯅꯦ ꯑꯁꯨꯛ ꯌꯥꯝ ꯇꯞꯄꯤꯁꯤꯕꯨ ꯀꯔꯤꯒꯤꯅꯣ ꯀꯩꯅꯣ ꯍꯥꯏꯁꯤꯕꯣ ꯃꯃꯥ ꯅꯆꯥꯁꯤ ꯗꯦꯜꯂꯤꯗ ꯊꯕꯛ ꯐꯪꯉꯦ ꯍꯧꯖꯤꯛꯃꯛ ꯗꯦꯜꯂꯤꯗ ꯄꯥꯏꯗꯣꯔꯤꯅꯦ ꯑꯩꯒꯤ ꯂꯥꯏꯕꯛꯁꯤꯕꯨ ꯑꯁꯨꯛ ꯌꯥꯝꯅ ꯊꯤꯔꯤꯕꯁꯤꯕꯨ ꯀꯔꯤꯒꯤꯅꯣ ꯑꯩꯒꯤꯅꯤ ꯈꯟꯖꯕꯁꯤꯡꯅ ꯏꯅꯥꯛꯇꯒꯤ ꯑꯁꯨꯝ ꯂꯥꯞꯊꯣꯛꯈ꯭ꯔꯤꯕꯁꯤꯕꯨ ꯀꯔꯤꯒꯤꯅꯣ ꯑꯩꯒꯤ ꯏꯆꯥ ꯃꯉꯥꯜ ꯂꯩꯈꯤꯗ꯭ꯔꯦ ꯑꯗꯨꯕꯨ ꯃꯣꯃꯣꯆꯥꯒꯤ ꯅꯨꯡꯁꯤꯕꯅ ꯑꯩꯒꯤ ꯏꯆꯥ ꯂꯩꯈꯤꯗꯕꯒꯤ ꯑꯋꯥꯕꯗꯨ ꯀꯣꯛꯊꯣꯛꯄ ꯉꯝꯃꯦ ꯉꯁꯤꯁꯨ ꯑꯩꯒꯤ ꯏꯆꯥ ꯃꯉꯥꯗꯣ 이낙들 레이 컨저리브네 아두부 ngasi디 모모차 너는 юм치 타도 들었었켜버디 юм치다 아와르빠마디 또 레오르니도 다도죠 분시 하이버시디 아와브 누가이바 까이나바 퉁나바 싱악드네 아이슈 이타우바 빵툭나보기다막 이쇼나 통나도 비비브네 천하이비에메두담 오늘하고 잘라디 파다바 다도죠 아이 아무 소이든 할라키네 바바 나자 쩌쓰르기고 와 마이 빠뽀이고 이마 나자 쩌쓰르기고 이봉어 나꼭 보고 싶거든요 이마 깝거노 아이 이마하기 낙들락도나 이마하기 쉐바 소이든 떨어키니 해 이마하기 붕어 Driver, kita kena tobi ubah.
ngapiyo. Aide, adang ni bodyguard.